ꯋꯥꯎ, ꯁꯪꯉꯦꯍꯦ, ꯍꯥꯎꯔꯅꯤ ꯑꯩꯈꯣꯏ ꯎꯇꯤꯁꯦ꯫ ꯎꯁꯣꯏ ꯂꯩꯔꯦ, ꯑꯗꯩ ꯌꯦꯅꯝ ꯅꯥꯀꯨꯞꯄꯤ, ꯃꯪꯒꯟ, ꯑꯗꯩꯗꯤ ꯄꯥꯡꯈꯣꯛꯂꯥ, ꯃꯣꯔꯣꯛ ꯑꯇꯦꯛꯄ꯫ ꯍꯧꯖꯤꯛ ꯋꯥꯠꯂꯤꯁꯤ ꯀꯩꯅꯣ ꯋꯥꯠꯂꯤ, ꯀꯐꯣꯏ ꯃꯅꯥ ꯋꯥꯠꯂꯤ꯫ ꯍꯧꯖꯤꯛ ꯀꯐꯣꯏ ꯃꯅꯥ ꯍꯥꯞꯄꯅꯤꯀꯣ꯫ Hi everyone, welcome back. ꯃꯌꯥꯝ, ꯉꯁꯤꯗꯤ ꯀꯥꯡ ꯅꯨꯃꯤꯠꯅꯤꯀꯣ꯫ ꯀꯥꯡ ꯅꯨꯃꯤꯠ ꯑꯣꯏꯕꯅꯤꯅ ꯈꯦꯆ꯭ꯔꯤ ꯑꯃ ꯍꯧꯔꯒ, ꯈꯤꯇꯪ ꯍꯧꯔꯒ ꯎꯇꯤ ꯑꯁꯪꯕ ꯊꯣꯡꯁꯦꯅ ꯇꯧꯕ꯫ ꯍꯥꯏꯗꯤ ꯎꯇꯤ ꯑꯁꯪꯕꯁꯦ ꯑꯩ ꯑꯝꯇ ꯐꯖꯅ ꯊꯣꯡꯗ꯭ꯔꯤꯑꯕ꯫ ꯑꯗꯨꯅ ꯑꯩ ꯁꯨꯝ ꯌꯨꯝ ꯂꯥꯛꯏꯉꯩꯗ ꯑꯩꯈꯣꯏ ꯃꯥꯗ ꯈꯔ ꯇꯥꯛꯍꯜꯂꯒ ꯐꯖꯅ ꯑꯝꯇꯪ ꯊꯣꯡꯒꯦ ꯇꯧꯕ꯫ ꯀꯐꯣꯏ ꯃꯅꯥꯁꯨ ꯂꯩꯔꯦꯀꯣ, ꯍꯧꯖꯤꯛ ꯍꯥꯞꯆꯤꯜꯂꯦ꯫ ꯂꯣꯏꯅ ꯍꯥꯞ ꯌꯥꯔꯅꯤ ꯍꯧꯖꯤꯛ꯫ ꯏꯁꯤꯡꯁꯨ ꯁꯥꯔꯦ꯫ ꯑꯗꯨꯝ ꯑꯉꯧꯕ ꯑꯃ ꯉꯧꯁꯜꯂꯒꯦ, ꯈꯥꯃꯦꯟꯑꯣ ꯆꯅꯥꯑꯣ ꯀꯩꯀꯩ ꯃꯌꯥꯟ ꯃꯌꯥꯟ꯫ ꯁꯤꯅ ꯈꯦꯆꯤ ꯈꯤꯇꯪ ꯍꯧꯒꯦ ꯇꯧꯕꯅꯤꯀꯣ ꯃꯌꯥꯝ꯫ ꯑꯗꯨꯅ ꯌꯥꯝꯗ꯭ꯔꯁꯨ ꯈꯤꯇꯪ ꯆꯅꯥ ꯈꯔ ꯍꯥꯞꯆꯤꯜꯂꯒ, ꯑꯗꯩ ꯁꯤꯅ ꯉꯁꯥꯏ ꯀꯐꯣꯏ ꯃꯅꯥꯗꯣ ꯅꯩꯈꯥꯏꯔ ꯊꯥꯛꯄꯅ ꯐꯩꯌꯦꯅ ꯑꯩꯈꯣꯏ ꯃꯥꯅ ꯅꯩꯈꯥꯏꯔꯒ ꯑꯣꯏꯅ ꯊꯥꯛꯆꯤꯜꯂꯅꯤ꯫ ꯁꯧꯔꯦ ꯍꯧꯖꯤꯛ ꯐꯖꯅ꯫ ꯊꯨꯝ ꯊꯥꯛꯆꯤꯜꯂꯦ꯫ ꯁꯪꯕꯨ ꯁꯪꯗ꯭ꯔꯕ ꯈꯪꯗꯦꯗ꯫ ꯎꯇꯤ ꯁꯪꯉꯣ ꯌꯥꯗ꯭ꯔꯦ꯫ ꯃꯨꯜꯂꯀꯥꯟꯗ ꯑꯃꯨꯛ ꯁꯪꯉꯣ ꯌꯦꯡꯁꯤ꯫ ꯈꯔꯗꯤ ꯁꯪꯉ ꯃꯥꯜꯂꯦꯗ꯫ ꯁꯪꯗ꯭ꯔꯣ? ꯁꯦ ꯁꯣꯛ ꯇꯧꯅꯕ ꯇꯧꯒꯦ꯫ ꯁꯣꯗꯥ ꯕꯥꯏꯒꯞꯇꯣ ꯍꯥꯟꯅ ꯍꯥꯞꯄ, ꯃꯔꯣꯏꯗꯣ ꯍꯥꯞꯄ ꯖꯔ ꯖꯔ ꯑꯣꯠꯄ, ꯑꯗꯨꯝ ꯊꯨꯅ ꯁꯪꯕꯅꯦꯕ꯫ ꯑꯗꯨ ꯀꯥꯝꯕꯗꯨ꯫ ꯁꯤꯁꯦ ꯁꯤꯗ ꯁꯣꯛ ꯇꯧꯅꯕꯒꯤ ꯊꯥꯎ ꯁꯥꯍꯜꯂꯒ ꯗꯥꯏꯔꯦꯛ ꯁꯤꯗ ꯍꯩꯖꯤꯜꯂ ꯂꯣꯏꯔꯦ꯫ ꯆꯥꯛ ꯂꯣꯏꯔꯦ, ꯃꯪꯒ꯭ꯔꯥ ꯉꯥꯜꯂꯤ꯫ Sweet potato. ꯃꯨꯜꯂꯦ, ꯃꯨꯜꯂꯦ ꯊꯥꯎ꯫ ꯉꯥꯏꯈꯣ, ꯑꯩ ꯈꯦꯆ꯭ꯔꯤ ꯁꯣꯔꯠꯀꯠ꯫ ꯁꯣꯝꯗ ꯎꯇꯤ ꯂꯩꯔꯦꯀꯣ꯫ ꯎꯇꯤ ꯃꯆꯨ ꯐꯖꯔꯦ, ꯁꯪꯉꯦ ꯍꯧꯖꯤꯛ꯫ ꯑꯩꯒꯤ ꯀꯖꯤꯟ ꯁꯤꯁꯇꯔꯅꯦ, ꯁꯣꯝꯗꯩ꯫ ꯔꯤꯅꯥꯂꯤꯅꯦ꯫ ꯑꯩꯈꯣꯏꯗꯤ ꯇꯣꯝꯕꯤꯗꯧ ꯇꯣꯝꯕꯤꯗꯧ ꯑꯗꯨꯝ ꯀꯧꯏ ꯌꯨꯝꯗ, ꯃꯥꯒꯤ ꯅꯤꯛꯅꯦꯝ ꯀꯧꯕꯗꯣ꯫ ꯑꯇꯣꯝꯕꯤꯅꯦꯅ ꯃꯆꯦ ꯑꯃꯁꯨ ꯂꯩꯀꯣ, ꯑꯗꯩ ꯃꯌꯥꯝꯕ ꯑꯃꯁꯨ ꯂꯩ, ꯑꯗꯨ ꯃꯥꯅ ꯑꯇꯣꯝꯕꯤꯅꯦꯅ ꯇꯣꯝꯕꯤꯅꯧ ꯀꯧꯏ꯫ ꯇꯣꯝꯕꯤꯅꯧꯒꯤ ꯎꯇꯤꯁꯦ ꯐꯖꯔꯦ꯫ ꯑꯩꯅꯁꯨ ꯊꯣꯡꯉꯦ, ꯃꯃꯥꯁꯨ ꯊꯣꯡꯉꯦ, ꯑꯩꯈꯣꯏ ꯇꯣꯝꯕꯤꯅꯧꯅꯁꯨ ꯊꯣꯡꯉꯦ꯫ ꯁꯪꯇ꯭ꯔꯤꯛ ꯁꯪꯉꯦ, ꯎꯇꯤꯁꯦ ꯁꯪꯉꯝꯗꯕꯅꯤ꯫ ꯌꯥꯔꯅꯤ꯫ ꯍꯧꯖꯤꯛ ꯐꯗꯤꯒꯣꯝ ꯊꯥꯛꯆꯟꯈ꯭ꯔꯦ꯫ ꯎꯇꯤ ꯂꯣꯏꯔꯦ, ꯎꯇꯤ ꯑꯁꯪꯕ ꯂꯣꯏꯔꯦ꯫ ꯋꯥꯎ, ꯁꯪꯉꯦꯍꯦ, ꯍꯥꯎꯔꯅꯤ ꯑꯩꯈꯣꯏ ꯎꯇꯤꯁꯦ꯫ ꯍꯥꯎꯔꯅꯤ, ꯍꯥꯎꯔꯅꯤ꯫ ꯉꯁꯤꯗꯤ ꯀꯥꯡ ꯅꯨꯃꯤꯠꯅꯤꯅꯀꯣ, ꯍꯧꯖꯤꯛ ꯎꯇꯤꯒ ꯈꯦꯆꯤ ꯆꯥꯔꯒ ꯑꯩꯈꯣꯏ ꯑꯉꯥꯡ ꯃꯌꯥꯝ ꯄꯨꯔꯒ ꯑꯃꯨꯛ ꯀꯣꯏꯔꯨꯔꯅꯤ꯫ ꯀꯣꯏꯅꯕꯒꯤ ꯔꯦꯗꯤ ꯇꯧꯔꯦ ꯃꯌꯥꯝꯁꯦ ꯑꯃꯨꯛ꯫ ꯁ꯭ꯋꯤꯃꯤꯡ ꯄꯨꯜ ꯆꯠꯅꯤꯡꯉꯦ꯫ ꯌꯥꯔꯣꯏ꯫ ꯃꯅꯤꯡꯒꯤ ꯚ꯭ꯌꯨꯁꯦ ꯌꯦꯡꯉꯣ꯫ ꯑꯥꯗ ꯄꯨꯈ꯭ꯔꯤ ꯂꯩꯔꯦ꯫ ꯋꯥꯎ꯫ ꯂꯧꯕꯨꯛ ꯁꯤ ꯅꯍꯥꯟ ꯀꯪꯉꯝꯕꯗꯣ ꯏꯁꯤꯡ ꯅꯣꯡ ꯈꯔ ꯇꯥꯕꯗ ꯂꯣꯏ ꯆꯣꯠꯈ꯭ꯔꯦꯀꯣ꯫ ꯃꯣꯏ ꯀꯩꯅꯣ ꯐꯧ ꯊꯥꯅꯕꯒꯤ ꯔꯦꯗꯤꯅꯦ ꯍꯧꯖꯤꯛ꯫ ꯕꯦꯝꯃ, ꯍꯥꯎꯕ꯭ꯔꯥ? ꯀꯩꯅꯣ ꯅꯪꯒꯤ ꯎꯇꯤꯒ ꯈꯦꯆꯤꯒ ꯃꯪꯒ꯭ꯔꯥ ꯑꯃꯁꯨ ꯌꯥꯎꯋꯦ꯫ ꯍꯥꯎꯕ꯭ꯔꯕ? ꯍꯥꯎꯋꯦ꯫ ꯁꯣ ꯒꯥꯏꯁ, ꯑꯩꯈꯣꯏꯁꯦ ꯑꯉꯥꯡ ꯃꯌꯥꯝ ꯉꯥꯏꯍꯥꯛ ꯀꯥꯡ ꯀꯣꯏꯍꯜꯂꯝꯃꯦꯀꯣ, ꯑꯗꯨꯒ ꯑꯩꯈꯣꯏ ꯈꯔ ꯑꯃꯨꯛ ꯂꯣꯛꯇꯥꯛ ꯂꯣꯝꯗ ꯉꯥꯛꯇꯪ ꯀꯣꯏꯊꯔꯨꯁꯦꯅ ꯑꯃꯨꯛ ꯍꯥꯏꯅꯔꯦ꯫ ꯂꯝꯐꯦꯜ ꯁ꯭ꯋꯥꯏ ꯌꯥꯎꯕ ꯅꯠꯇꯕ꯫ ꯃꯣꯏ ꯂꯝ ꯁꯥꯡ ꯆꯠꯂꯦꯕ꯫ ꯑꯣ꯫ ꯚ꯭ꯌꯨ ꯐꯖꯔꯦ꯫ ꯑꯗꯣ ꯃꯌꯥꯝ, ꯑꯩꯒꯤ ꯁꯥꯎꯟꯁꯦ ꯍꯥꯞꯄ ꯌꯥꯗ꯭ꯔꯦꯀꯣ, ꯍꯥꯏꯗꯤ ꯅꯥꯀꯟꯗ ꯏꯁꯩ ꯀꯟꯅ ꯊꯥ ꯂꯩꯔꯝꯃꯦ꯫ ꯑꯗꯣ ꯏꯁꯩꯗꯣ ꯏꯪꯂꯤꯁꯀꯤ ꯏꯁꯩ ꯑꯣꯏꯕꯅꯤꯅ, ꯍꯥꯏꯗꯤ ꯀꯣꯄꯤꯔꯥꯏꯠ ꯀ꯭ꯂꯦꯝꯁꯨ ꯂꯥꯛꯀꯗꯕꯀꯣ, ꯑꯗꯨꯒꯤ ꯑꯩꯅ ꯁꯥꯎꯟꯁꯦ ꯂꯧꯊꯣꯛꯑꯦ꯫ ꯑꯗꯣ ꯑꯩꯈꯣꯏꯁꯦ ꯁꯨꯝ ꯍꯤ ꯇꯣꯡꯉ ꯉꯥꯏꯍꯥꯛ ꯀꯣꯏꯔꯦꯀꯣ, ꯑꯗꯨꯒ ꯁꯥꯏꯠꯇ ꯑꯩꯈꯣꯏꯒꯤ ꯊꯝꯕꯥꯜ ꯍꯦꯛꯄꯒꯤ, ꯊꯝꯕꯥꯜ ꯍꯦꯛꯄꯤꯒꯦ ꯍꯥꯏꯅ ꯑꯩꯈꯣꯏꯒꯤ ꯍꯤ ꯊꯧꯔꯤꯕ ꯇꯥꯗꯗꯅ ꯍꯦꯛꯄꯤꯒꯦꯅ ꯑꯩꯈꯣꯏ ꯁꯥꯏꯠ ꯑꯃꯗ ꯄꯨꯔꯛ ꯂꯥꯛꯑꯦ꯫ ꯑꯗꯨꯒ ꯊꯝꯕꯥꯜ ꯈꯔ, ꯊꯔꯣ ꯈꯔ ꯑꯗꯨꯝ ꯍꯦꯛꯄꯤꯔꯦ꯫ ꯊꯔꯣꯗꯤ ꯌꯥꯝ ꯊꯤꯅ ꯐꯖꯅ ꯁꯥꯠꯂꯦꯀꯣ, ꯌꯥꯝ ꯐꯖꯅ ꯁꯥꯠꯂꯦ ꯑꯗꯣ꯫ ꯑꯗꯨꯒ ꯊꯝꯕꯥꯜꯗꯤ ꯐꯖꯅ ꯁꯥꯠꯂꯝꯗꯦ, ꯑꯩꯈꯣꯏꯒꯤ ꯈꯔ ꯈꯔ ꯄꯣꯝꯃꯒꯀꯣ, ꯀꯩꯅꯣ, ꯄꯣꯝꯃ ꯉꯥꯛꯇ ꯑꯣꯏꯅ ꯇꯧꯋꯦ꯫ ꯑꯗꯣ ꯁꯤꯅ ꯑꯩꯈꯣꯏ ꯇꯥꯗꯁꯤꯅ ꯁꯥꯠꯍꯟꯕꯤꯔꯤꯅꯤꯀꯣ, ꯈꯨꯠꯅ ꯇꯧꯔꯒ ꯅꯣꯝꯃꯒ꯫ ꯍꯥꯏꯗꯤ ꯀꯣꯏꯕ ꯂꯥꯛꯄ ꯃꯤ ꯃꯌꯥꯝꯁꯤꯅ ꯍꯦꯛꯃꯟꯗꯅ ꯊꯔꯣꯁꯦ, ꯊꯝꯕꯥꯜꯁꯦ ꯐꯖꯅ ꯁꯥꯠꯄ ꯉꯝꯗꯦ ꯍꯥꯏ, ꯃꯥꯒꯤ ꯁꯥꯠꯇ꯭ꯔꯤꯉꯩꯗ ꯍꯦꯛꯄꯅ ꯍꯥꯟꯕ ꯍꯥꯏꯇꯥꯔꯦ꯫ ꯑꯗꯨꯅ ꯑꯩꯈꯣꯏꯒꯤ ꯊꯝꯕꯥꯜꯁꯦ ꯈꯨꯠꯅ ꯇꯧꯔꯒꯀꯣ ꯎꯪꯉꯒ ꯁꯥꯠꯍꯜꯂꯦ ꯃꯣꯏꯅ꯫ ꯑꯗꯣ ꯑꯩꯈꯣꯏꯁꯨ ꯊꯝꯕꯥꯜꯁꯦ ꯎꯪꯉꯒ ꯁꯥꯠꯍꯟꯒꯦꯅ ꯇ꯭ꯔꯥꯏ ꯇꯧꯕꯅꯦꯀꯣ, ꯑꯩꯈꯣꯏꯅ ꯇꯧꯕꯗꯤ ꯌꯥꯗꯦ꯫ ꯑꯗꯣ ꯇꯥꯗꯁꯤꯅ ꯇꯧꯕꯗꯤ ꯌꯥꯝ ꯐꯖꯅ ꯑꯣꯏ꯫ ꯁꯨꯃꯥꯏꯅ ꯂꯣꯏ ꯄꯣꯝꯃꯦ ꯊꯝꯕꯥꯜꯁꯦꯀꯣ꯫ ꯁꯥꯠꯄ ꯅꯪꯗ꯭ꯔꯤꯉꯩꯗ ꯍꯦꯛꯄꯅ ꯍꯥꯟꯕ ꯍꯥꯏꯗꯣ꯫ ꯑꯩꯈꯣꯏꯁꯨ ꯑꯗꯨꯝ ꯍꯦꯛꯑꯦ꯫ ꯑꯗꯣ ꯇꯥꯗꯅ ꯎꯪꯉꯤꯁꯦ ꯁꯨꯃꯥꯏꯅ ꯇꯧꯔꯒ ꯎꯪꯉꯒ ꯁꯥꯠꯍꯟꯕꯅꯤ ꯑꯩꯅ ꯍꯧꯖꯤꯛ ꯄꯥꯏꯔꯤꯁꯦ꯫ ꯑꯗꯣ ꯁꯤꯁꯦ ꯌꯥꯝ ꯐꯖꯅ ꯑꯣꯏꯔꯦ ꯁꯤꯃꯗꯤ꯫ ꯑꯩꯈꯣꯏꯒꯤ ꯏꯅꯦꯇꯣꯟꯒꯤ ꯐꯤ ꯃꯆꯨꯁꯤꯒ ꯊꯔꯣ ꯃꯆꯨꯁꯤꯒ ꯆꯞ ꯃꯥꯟꯅꯔꯝꯃꯦ꯫ ꯑꯩꯈꯣꯏ ꯏꯅꯦꯇꯣꯟꯒ ꯑꯩꯒꯤ ꯏꯄ꯭ꯋꯥ ꯅꯨꯄꯥ ꯑꯇꯣꯝꯕꯒꯅꯦꯀꯣ, ꯑꯩꯈꯣꯏ ꯑꯍꯨꯝ ꯃꯔꯤ ꯂꯥꯛꯄꯅꯦ꯫ ꯈꯔ ꯑꯃꯗꯤ ꯇꯣꯡꯗ꯭ꯔꯦ ꯍꯤ꯫ ꯍꯤ ꯉꯥꯏꯍꯥꯛ ꯇꯣꯡꯉꯒ ꯑꯩꯈꯣꯏꯁꯨ ꯃꯝꯁꯤꯜꯂꯛꯑꯦꯅ ꯑꯗꯨꯝ ꯂꯣꯏꯁꯤꯜꯂꯛꯑꯦ, ꯑꯗꯨꯒ ꯍꯜꯂꯛꯑꯦꯀꯣ꯫ So guys, thank you for watching.